ꯑꯦꯂꯥꯌꯟꯁ ꯑꯦꯌꯔꯒꯤ ꯏꯝꯐꯥꯜ ꯒꯧꯍꯥꯇꯤ, ꯏꯝꯐꯥꯜ ꯀꯣꯜꯀꯇꯥ ꯑꯃꯁꯨꯡ ꯏꯝꯐꯥꯜ ꯗꯤꯃꯥꯄꯨꯔ ꯄꯥꯏꯒꯗꯕ ꯐ꯭ꯂꯥꯏꯠ ꯁꯔꯚꯤꯁ ꯉꯁꯤ ꯆꯤꯐ ꯃꯤꯅꯤꯁꯇꯔ ꯑꯦꯟ ꯕꯤꯔꯦꯟꯅ ꯍꯧꯗꯣꯛꯈ꯭ꯔꯦ꯫ ꯍꯥꯏꯔꯤꯕ ꯐ꯭ꯂꯥꯏꯠ ꯁꯔꯚꯤꯁ ꯑꯁꯤ ꯏꯝꯐꯥꯜ ꯏꯟꯇꯔꯅꯦꯁꯅꯦꯜ ꯑꯦꯌꯔꯄꯣꯔꯠꯀꯤ ꯇꯔꯃꯤꯅꯦꯜ ꯕꯤꯜꯗꯤꯡꯒꯤ ꯀꯣꯟꯐꯔꯦꯟꯁ ꯍꯣꯜꯗ ꯁꯤꯚꯤꯜ ꯑꯦꯚꯤꯌꯦꯁꯟꯒꯤ ꯌꯨꯅꯤꯌꯟ ꯃꯤꯅꯤꯁꯇꯔ ꯀꯤꯟꯖꯥꯔꯥꯄꯨ ꯔꯥꯝꯃꯣꯍꯟ ꯅꯥꯏꯗꯨꯅ ꯚꯤꯗꯤꯑꯣ ꯀꯟꯐꯔꯦꯟꯁꯤꯡꯒꯤ ꯈꯨꯠꯊꯥꯡꯗ ꯁꯔꯨꯛ ꯌꯥꯗꯨꯅ ꯍꯧꯗꯣꯛꯈꯤꯕꯅꯤ꯫ ꯃꯅꯤꯄꯨꯔ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯀꯤ ꯃꯈꯥꯗ ꯄꯥꯡꯊꯣꯛꯈꯤꯕ ꯐ꯭ꯂꯥꯏꯠ ꯁꯔꯚꯤꯁ ꯍꯧꯗꯣꯛꯄꯒꯤ ꯊꯧꯔꯝ ꯑꯗꯨ ꯂꯣꯏꯔꯕ ꯇꯨꯡꯗ ꯆꯤꯐ ꯃꯤꯅꯤꯁꯇꯔ ꯕꯤꯔꯦꯟꯅ ꯄꯥꯎꯃꯤꯁꯤꯡꯗ ꯐꯣꯡꯗꯣꯔꯛꯄꯗ, ꯁ꯭ꯇꯦꯠ ꯑꯁꯤꯗ ꯃꯩꯇꯩꯁꯤꯡꯅ ꯅꯦꯁꯅꯦꯜ ꯍꯥꯏꯋꯦꯁꯤꯡꯗ ꯆꯠꯊꯣꯛ ꯆꯠꯁꯤꯟ ꯇꯧꯕꯗ ꯈꯨꯗꯣꯡꯆꯥꯗꯕ ꯂꯩꯕ ꯑꯁꯤꯅ ꯃꯔꯝ ꯑꯣꯏꯔꯒ ꯑꯇꯥꯕ ꯃꯃꯜꯗ ꯐ꯭ꯂꯥꯏꯠꯇ ꯆꯠꯄ ꯌꯥꯅꯕꯒꯤ ꯄꯥꯟꯗꯝꯗ ꯐ꯭ꯂꯥꯏꯠ ꯁꯔꯚꯤꯁ ꯑꯁꯤ ꯍꯧꯗꯣꯛꯄꯅꯤ꯫ ꯐ꯭ꯂꯥꯏꯠ ꯁꯔꯚꯤꯁ ꯑꯁꯤ Imphal to Guwahati, Guwahati to Imphal, Imphal to Kolkata, Kolkata to Imphal ꯑꯃꯁꯨꯡ Imphal to Dimapur, Dimapur to Imphal ꯆꯌꯣꯜ ꯑꯃꯗ ꯑꯅꯤꯔꯛ ꯄꯥꯏꯒꯅꯤ꯫ ꯇꯤꯀꯦꯠ ꯃꯃꯜꯁꯨ ꯑꯇꯥꯕ ꯃꯃꯜꯗ ꯐꯪꯍꯟꯒꯅꯤ꯫ ꯂꯣꯏꯅꯅ ꯏꯝꯐꯥꯜ ꯇꯨ ꯀꯣꯜꯀꯇꯥ ꯐꯥꯎꯕ ꯄꯥꯏꯕꯗ ꯌꯥꯝꯂꯕꯗ ꯂꯨꯄꯥ 5,000 ꯐꯥꯎꯕꯒꯤ ꯃꯅꯨꯡꯗ ꯂꯩꯒꯅꯤ ꯍꯥꯏꯔꯤ꯫ ꯍꯥꯏꯔꯤꯕ ꯈꯨꯗꯣꯡꯆꯥꯕ ꯑꯁꯤ ꯅꯨꯡꯇꯤꯒꯤ ꯐ꯭ꯂꯥꯏꯠ ꯁꯔꯚꯤꯁ ꯂꯩꯔꯤꯕ ꯏꯟꯗꯤꯒꯣ ꯑꯃꯗꯤ ꯑꯦꯌꯔ ꯏꯟꯗꯤꯌꯥꯅꯆꯤꯡꯕꯗꯁꯨ ꯐꯪꯍꯟꯅꯕ ꯍꯣꯠꯅꯔꯤ ꯍꯥꯏꯔꯤ꯫ ꯊꯧꯔꯝ ꯑꯗꯨꯗ MLA, ꯃꯤꯅꯤꯁꯇꯔꯁꯤꯡ ꯑꯃꯗꯤ ꯃꯔꯤ ꯂꯩꯅꯕ ꯑꯣꯐꯤꯁꯤꯌꯦꯜꯁꯤꯡꯅ ꯁꯔꯨꯛ ꯌꯥꯈꯤ꯫ ꯑꯣꯅꯔꯦꯕꯜ ꯃꯤꯅꯤꯁꯇꯔ ꯃꯣꯏꯗ ꯍꯥꯏꯔꯤꯗꯨꯅꯤ, ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯤꯗ ꯅꯣꯏꯅ ꯐ꯭ꯂꯥꯏꯠ ꯃꯃꯜ ꯍꯦꯟꯀꯠꯍꯟꯕꯁꯦ ꯄ꯭ꯔꯥꯏꯚꯦꯠꯅ ꯇꯧꯈ꯭ꯔꯦ, ꯌꯥꯔꯦ, ꯄ꯭ꯔꯥꯏꯚꯦꯠ ꯑꯣꯏꯔꯒꯁꯨ ꯁꯤꯒꯤ ꯃꯇꯝꯁꯤꯗ ꯆꯥꯟꯁ ꯂꯧꯕ ꯐꯠꯇꯦ꯫ ꯑꯗꯣ ꯔꯦꯠ ꯈꯔ ꯍꯟꯊꯅ ꯅꯣꯔꯃꯦꯜ ꯄꯕ꯭ꯂꯤꯛꯁꯤꯡ ꯑꯋꯥꯕ ꯄꯤꯗꯅ ꯆꯠꯄ ꯌꯥꯅꯕ ꯁꯤꯟꯕꯤꯌꯨ ꯍꯥꯏꯗꯅ ꯍꯧꯖꯤꯛꯁꯨ ꯍꯥꯏꯈ꯭ꯔꯤ꯫ ꯑꯗꯣ ꯁꯤꯒꯤ ꯐ꯭ꯂꯥꯏꯠ ꯉꯁꯤ ꯂꯣꯟꯆ ꯇꯧꯔꯤꯕ ꯑꯍꯨꯝ, ꯗꯤꯃꯥꯄꯨꯔꯗ ꯇ꯭ꯋꯥꯏꯁ ꯑꯦ ꯋꯤꯛ, ꯒꯨꯋꯥꯍꯥꯇꯤꯗ ꯇ꯭ꯋꯥꯏꯁ ꯑꯦ ꯋꯤꯛ, ꯑꯗꯨꯒ ꯀꯜꯀꯇꯥ ꯇ꯭ꯋꯥꯏꯁ ꯑꯦ ꯋꯤꯛ ꯍꯥꯏꯔꯤꯕꯁꯤ ꯂꯨꯄꯥ 2,000ꯗꯒꯤꯅ 3, 4, ꯃꯦꯛꯁꯤꯃꯝ ꯋꯥꯡꯉꯕꯗ 5,000ꯗꯒꯤ ꯍꯦꯜꯂꯣꯏ ꯀꯜꯀꯇꯥ ꯐꯥꯎꯒꯤ ꯂꯦꯚꯦꯜꯁꯤꯗ꯫ ꯖꯦꯅꯔꯦꯜ ꯀꯃꯟ ꯄꯤꯄꯜꯁꯤꯡꯗ ꯑꯍꯣꯡꯕ ꯃꯃꯜꯗ ꯃꯣꯏꯅ ꯑꯦꯐꯣꯔꯗ ꯇꯧꯕ ꯉꯝꯕ ꯔꯦꯠꯇꯨꯗꯩꯗ ꯆꯠꯍꯟꯅꯕ, ꯇ꯭ꯔꯥꯚꯦꯜ ꯇꯧꯍꯟꯅꯕ ꯍꯣꯠꯅꯕꯅꯤ꯫ ꯉꯁꯤꯗꯁꯨ ꯑꯩ ꯑꯣꯅꯔꯦꯕꯜ ꯃꯤꯅꯤꯁꯇꯔꯗ ꯍꯥꯏꯈꯤꯕꯅꯤ, ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯤꯗ ꯏꯟꯗꯤꯒꯣ ꯈꯪꯗꯦ, ꯑꯦꯌꯔ ꯏꯟꯗꯤꯌꯥ ꯈꯪꯗꯦ, ꯖꯦꯠ ꯈꯪꯗꯦ, ꯀꯔꯤ ꯈꯪꯗꯦ, ꯁꯤꯗꯁꯨ ꯔꯦꯠꯁꯦ ꯔꯤꯖꯅꯦꯕꯜ ꯔꯦꯠꯇ ꯍꯟꯊꯍꯜꯂꯨ ꯍꯥꯏꯗꯅ ꯍꯥꯏꯕ꯫